ꯍꯥꯏ ꯃꯌꯥꯝ, ꯑꯩꯁꯦ ꯍꯦꯛꯇ ꯉꯥꯡꯅꯤꯡꯉꯛꯄ, ꯉꯥꯡꯉꯔꯣꯏꯒꯦ ꯇꯧꯕꯁꯦꯀꯣ꯫ ꯅꯣꯡꯁꯨ ꯀꯟꯅ ꯆꯨꯔꯤ, ꯑꯁ, ꯄꯨꯔꯥ ꯀꯟꯗꯤꯁꯟꯁꯦ ꯁꯤꯗꯤ꯫ ꯍꯦꯛꯇ ꯉꯥꯡꯅꯤꯡꯉꯛꯄ, ꯍꯛꯆꯥꯡꯁꯨ ꯈꯔ ꯅꯨꯡꯉꯥꯏꯇꯦ ꯂꯩꯕ ꯉꯁꯤꯁꯦꯀꯣ꯫ ꯍꯦꯛꯇ ꯀꯩ ꯉꯥꯡꯅꯤꯡꯉꯛꯏꯅꯣ ꯍꯥꯏꯕ ꯃꯇꯝꯗ ꯃꯌꯥꯝꯀꯣ, ꯑꯇꯩ ꯑꯇꯩꯗ, ꯀꯩꯅꯣꯗꯣ, ꯀꯨꯀꯤꯗꯣ, ꯃꯣꯏꯒꯤ ꯆꯨꯔꯥꯆꯥꯟꯄꯨꯔꯗ ꯑꯩꯈꯣꯏꯒꯤ ꯏꯝꯐꯥꯜꯗ ꯂꯩꯔꯝꯕ ꯀꯨꯀꯤ ꯍꯥꯏꯅꯦ ꯃꯣꯏꯅ ꯍꯥꯏꯕꯀꯣ꯫ ꯃꯣꯏꯁꯦ ꯑꯩꯈꯣꯏꯒꯤ ꯂꯥꯟꯁꯤ ꯃꯇꯥꯡꯗ ꯃꯣꯏꯒꯤ ꯆꯨꯔꯥꯆꯥꯟꯄꯨꯔ ꯔꯤꯂꯤꯐ ꯀꯦꯝꯗ ꯂꯩꯈꯤꯕ ꯅꯨꯄꯤ ꯃꯆꯥꯅꯤ꯫ ꯀ꯭ꯂꯥꯁ 2ꯗꯪ ꯇꯝꯗ ꯉꯥꯏꯔꯤ, ꯆꯍꯤ 9 ꯈꯛꯇ ꯉꯥꯏꯔꯤꯕ ꯅꯨꯄꯤ ꯃꯆꯥꯅꯤ꯫ ꯃꯗꯨ ꯌꯥꯝ ꯆꯤꯡꯅꯅꯤꯡꯕ ꯃꯑꯣꯡꯗ, ꯆꯤꯡꯅꯅꯤꯡꯉꯥꯏ ꯃꯑꯣꯡꯗ ꯁꯤꯔꯝꯃꯦꯅ ꯍꯥꯏꯀꯣ꯫ ꯄꯨꯡ, ꯑꯉꯥꯡꯁꯦ ꯃꯥꯡꯉ ꯃꯇꯨꯡꯗ ꯄꯨꯡ 3-4 ꯊꯤꯕ ꯈꯪꯗ ꯃꯇꯨꯡꯗ ꯑꯃꯨꯛ ꯃꯐꯝ ꯔꯤꯂꯤꯐ ꯀꯦꯝꯗꯨꯗ ꯑꯃꯨꯛ ꯁꯤꯔꯒ ꯂꯩꯔꯝꯕ, ꯀꯩꯅꯣ, ꯑꯁꯤꯕ ꯍꯛꯆꯥꯡ ꯑꯣꯏꯅ ꯐꯪꯉꯦ ꯍꯥꯏꯔꯦ꯫ ꯃꯥꯒꯤ ꯄ꯭ꯔꯥꯏꯚꯦꯠ ꯄꯥꯔꯠꯇ ꯕ꯭ꯂꯤꯗꯤꯡ ꯑꯣꯏꯔꯦ ꯍꯥꯏꯔꯦ꯫ ꯈꯧꯔꯤꯗ ꯃꯉꯛ, ꯈꯧꯔꯤꯗ ꯊꯧꯔꯤꯅ ꯀꯟꯅ ꯀꯤꯔ ꯍꯥꯠꯄꯒꯤ ꯀꯩꯅꯣ ꯂꯩꯔꯝꯃꯦ ꯍꯥꯏꯔꯦ꯫ ꯑꯗꯨꯅ ꯍꯥꯏꯗꯤ ꯃꯣꯏꯅ, ꯃꯣꯏ ꯀꯨꯀꯤꯅ, ꯃꯣꯏ ꯀꯩꯅꯣ, ꯖꯣꯃꯤ ꯃꯆꯥꯗꯨ ꯀꯨꯀꯤꯅ ꯁꯤꯡꯉꯨꯅꯦꯍꯦ ꯖꯣꯃꯤ ꯅꯣꯏꯕꯣ, ꯀꯨꯀꯤꯅ ꯔꯦꯞ ꯇꯧꯔ ꯍꯥꯠꯇꯣꯛꯄꯅꯤꯅꯦꯗꯣ꯫ ꯑꯗꯣ ꯀꯨꯀꯤꯅ ꯁꯨꯡꯁꯣꯏ ꯁꯣꯏꯗꯅꯅꯦ ꯔꯦꯞ ꯇꯧꯔ ꯍꯥꯠꯇꯣꯛꯄꯅꯤ꯫ ꯍꯥꯏꯕꯗꯤ ꯅꯣꯡ ꯍꯦꯛ ꯉꯥꯟꯕꯩ ꯅꯨꯃꯤꯠ ꯇꯥꯐꯥꯎ ꯃꯆꯤꯟ ꯃꯌꯥ ꯁꯦꯡꯉꯤ ꯈꯪꯗꯦ, ꯁꯦꯡꯗꯦ ꯈꯪꯗꯦ, ꯗ꯭ꯔꯛꯇꯣ ꯆꯥꯁꯜꯂꯕꯅꯤꯅ ꯁꯤꯅ ꯏꯆꯟꯅꯤ, ꯏꯆꯥꯅꯤ, ꯑꯐ ꯐꯠꯇꯕ ꯈꯪꯗ꯭ꯔ ꯄꯣꯠꯅꯤ ꯃꯣꯏꯗ꯫ ꯀꯔꯤꯝꯇ ꯗ꯭ꯔꯛ ꯁꯤꯖꯤꯟꯅꯗꯕ ꯃꯤꯐꯥꯎꯇ ꯔꯦꯞ ꯇꯧꯔꯕ ꯍꯧꯖꯤꯛ ꯃꯇꯝꯗ꯫ ꯍꯧꯖꯤꯛ ꯃꯇꯝꯁꯦ ꯌꯥꯝ ꯂꯨꯔꯕꯅꯤ꯫ ꯑꯗꯣ ꯃꯣꯏ ꯗ꯭ꯔꯛ ꯁꯤꯖꯤꯟꯅꯩꯗꯣ꯫ ꯑꯗꯨꯅ ꯁꯤ ꯑꯩꯒꯤ ꯖꯥꯇꯤꯅꯤ, ꯁꯤ ꯑꯩꯒꯤ ꯌꯦꯛꯅꯕ ꯅꯠꯇꯦ, ꯑꯩꯒꯤ ꯏꯅꯤ, ꯑꯗꯨꯅꯤ, ꯑꯗꯥꯅꯤ ꯍꯥꯏꯁꯦ ꯀꯨꯀꯤ ꯀꯣꯛꯇ ꯀꯔꯤꯝꯇ ꯈꯟꯅꯤꯡꯉꯥꯏ ꯌꯥꯎꯗ꯭ꯔꯕꯅꯦ ꯖꯣꯃꯤꯁꯦ꯫ ꯖꯣꯃꯤ ꯅꯣꯏ ꯒ꯭ꯌꯥꯟ ꯇꯥꯎ꯫ ꯖꯣꯃꯤ ꯒ꯭ꯌꯥꯟ ꯇꯥꯎ꯫ ꯍꯟꯕ ꯂꯩꯇꯅ ꯀꯩꯅꯣ ꯇꯧ, ꯀꯨꯀꯤꯁꯤꯡꯒ ꯀꯟꯅ ꯃꯨꯛꯈꯥꯏꯅꯧ ꯀꯣ꯫ ꯀꯨꯀꯤꯒꯤ ꯃꯈꯥꯗ ꯅꯣꯏ ꯂꯩꯒꯅꯨ, ꯖꯣꯃꯤ ꯅꯣꯏ ꯂꯩꯒꯅꯨ꯫ ꯀꯨꯀꯤꯒꯤ ꯃꯈꯥꯗ ꯖꯣꯃꯤ ꯂꯩꯒꯅꯨ꯫ ꯖꯣꯃꯤꯒꯤ ꯃꯈꯥꯗ ꯀꯨꯀꯤ ꯂꯩꯍꯜꯂꯨ꯫ ꯀꯨꯀꯤ ꯍꯥꯏꯕ ꯃꯤꯡꯁꯤ ꯀꯗꯥꯏ ꯂꯥꯛꯄꯅꯣ? ꯃ꯭ꯌꯥꯟꯃꯥꯔꯗꯒꯤ ꯂꯥꯛꯄꯅꯤ꯫ ꯃ꯭ꯌꯥꯟꯃꯥꯔꯗꯒꯤ ꯆꯦꯜꯂꯛꯄ ꯀꯥꯡꯕꯨꯗꯨꯅ ꯊꯣꯟꯈꯤꯕꯅꯤ ꯀꯨꯀꯤ ꯍꯥꯏꯁꯦ꯫ ꯑꯁꯦꯡꯕ ꯂꯩꯔꯝꯕ ꯑꯩꯈꯣꯏꯒꯤ ꯆꯨꯔꯥꯆꯥꯟꯄꯨꯔꯒꯤ ꯑꯁꯦꯡꯕ ꯇ꯭ꯔꯥꯏꯕꯦꯜꯗꯣ ꯅꯠꯇꯦꯕ ꯃꯣꯏꯀꯣ꯫ ꯑꯗꯣ ꯃꯤꯊꯤꯡꯒꯥꯏꯒꯤ ꯋꯥ ꯅꯠꯇꯦꯀꯣ꯫ ꯑꯩꯅ ꯇꯥꯃꯣ ꯁꯦꯅꯤ ꯄꯤꯛꯈ꯭ꯔꯕ ꯑꯉꯥꯡꯗꯨꯕꯨ ꯃꯣꯏꯅ ꯔꯤꯂꯤꯐ ꯀꯦꯝꯗ ꯂꯩꯖꯕ ꯑꯉꯥꯡꯗꯨꯕꯨ ꯀꯔꯝ ꯀꯥꯟꯗ ꯄꯨꯊꯣꯛꯇꯅ ꯔꯦꯞ ꯇꯧꯔ ꯍꯥꯠꯇꯣꯏꯅꯣ? ꯍꯥ? ꯑꯉꯥꯡꯗꯨꯒꯤ ꯃꯁꯥꯗ ꯄ꯭ꯔꯥꯏꯚꯦꯠ ꯄꯥꯔꯠꯇ ꯕ꯭ꯂꯤꯗꯤꯡ ꯂꯩꯕ ꯍꯥꯏꯕꯁꯤꯕꯨ ꯔꯦꯞ ꯇꯧꯔꯒ ꯅꯠꯇ꯭ꯔꯣ ꯕ꯭ꯂꯤꯗꯤꯡ ꯂꯩꯗꯨꯕꯣ? ꯑꯗꯨꯕꯨ ꯑꯗꯨꯃꯥꯏꯅ ꯔꯦꯞ ꯇꯧꯔ ꯍꯥꯠꯇꯣꯛꯄꯤꯔꯦ, ꯍꯥꯠꯇꯣꯛꯄꯤꯔꯦ꯫ ꯃꯗ ꯖꯣꯃꯤꯅ ꯇꯨꯃꯤꯟꯅ ꯂꯩꯕ ꯍꯥꯏꯁꯦ ꯑꯁꯣꯟꯕ ꯃꯤ ꯑꯃ, ꯑꯁꯣꯟꯕ ꯐꯨꯔꯨꯞ ꯀꯥꯡꯕꯨ ꯑꯃꯅꯦ ꯍꯥꯏꯕꯁꯦ ꯑꯩꯅ ꯆꯥꯎꯊꯣꯛꯅ ꯍꯥꯏꯕꯤꯒꯦ꯫ ꯅꯣꯏ ꯇꯨꯃꯤꯟꯅ ꯂꯩꯐꯝ ꯁꯨꯡꯊꯣꯛ ꯊꯣꯛꯇꯦ꯫ ꯁꯤ ꯃꯇꯥꯡꯗ ꯁꯔꯀꯥꯔ ꯇꯥꯏꯅꯕ ꯁꯨꯛꯊꯣꯛ ꯊꯣꯛꯇꯦ꯫ ꯁꯤꯗ ꯃꯩꯇꯩ ꯄꯥꯡꯒꯜ ꯂꯥꯛꯑꯒ ꯔꯦꯞ ꯇꯧꯔ ꯍꯥꯠꯀꯗꯧ ꯅꯠꯇꯦ, ꯃꯩꯇꯩ ꯑꯩꯈꯣꯏꯅ ꯂꯥꯛꯑꯒ ꯅꯣꯏꯒꯤ ꯑꯗꯩꯗ ꯔꯦꯞ ꯇꯧꯔ ꯍꯥꯠꯀꯗꯧ ꯅꯠꯇꯦ꯫ ꯍꯥꯏꯗꯤ ꯆꯪꯕꯒꯤ ꯔꯦꯗ ꯖꯣꯟꯅꯤ ꯅꯣꯏ ꯁꯤꯗꯤ꯫ ꯑꯩꯈꯣꯏ ꯃꯩꯇꯩ ꯑꯩꯈꯣꯏꯅ ꯆꯪꯕ ꯉꯝꯄꯣꯠꯇꯦ꯫ ꯆꯪꯕ ꯉꯝꯄꯣꯠꯇꯦ꯫ ꯑꯗꯨꯅ ꯑꯩꯈꯣꯏ ꯂꯥꯛꯑꯒ ꯅꯣꯏꯗ ꯔꯦꯞ ꯇꯧꯔ ꯍꯥꯠꯀꯗꯕ ꯅꯠꯇꯦ꯫ ꯅꯣꯏꯒꯤ ꯀꯨꯀꯤꯅ ꯕꯗꯂꯥ ꯂꯧꯔꯤꯅꯦ ꯖꯣꯃꯤꯗ꯫ ꯈꯪꯉꯕ꯭ꯔꯥ? ꯕꯗꯂꯥ ꯂꯧꯔꯤꯅꯦ ꯖꯣꯃꯤꯗ꯫ ꯑꯗꯨꯅ ꯖꯣꯃꯤ ꯒ꯭ꯌꯥꯟ ꯇꯥꯎ꯫ ꯖꯣꯃꯤ ꯂꯦꯝꯅ ꯊꯥꯒꯅꯨ ꯀꯨꯀꯤꯗ꯫ ꯄꯤꯛꯈ꯭ꯔꯕ ꯑꯉꯥꯡ, ꯄꯤꯛꯈ꯭ꯔꯕ ꯆꯍꯤ 9 ꯈꯛꯇ ꯉꯥꯏꯔꯤꯕ ꯑꯉꯥꯡ, ꯀ꯭ꯂꯥꯁ 2 ꯈꯛꯇ ꯇꯝꯗ ꯉꯥꯏꯔꯤꯕ ꯑꯉꯥꯡꯗꯨꯅ ꯀꯔꯤꯅꯣ ꯈꯪꯗ꯭ꯔꯤꯕ ꯑꯉꯥꯡꯗꯨꯗ ꯃꯤꯅꯨꯡꯁꯤ ꯂꯩꯇꯅ ꯔꯦꯞ ꯇꯧꯔꯒ ꯍꯥꯠꯇꯣꯛꯄꯤꯔꯤꯕ ꯅꯣꯏꯒꯤ ꯊꯃꯣꯏꯗꯨꯕꯨ ꯅꯣꯏꯕꯨ ꯁꯥꯔꯥꯅꯦꯍꯦ? ꯁꯥꯗꯒꯤ ꯍꯦꯟꯅ ꯁꯥꯊꯤꯔꯕ ꯑꯗꯨꯒꯨꯝꯕ ꯃꯍꯤꯛ ꯃꯈꯜ ꯑꯃꯅꯦꯅ ꯑꯩꯅ ꯆꯥꯎꯊꯣꯛꯅ ꯍꯥꯏꯕꯤꯒꯦ꯫ ꯁꯤꯗꯒꯅꯦ ꯕꯦꯗ ꯀꯃꯦꯟ ꯉꯥꯛ ꯄꯤꯁꯜꯂꯛꯀꯅꯨꯀꯣ, ꯀꯨꯀꯤꯁ ꯅꯣꯏ꯫ ꯕꯦꯗ ꯀꯃꯦꯟ ꯉꯥꯛ ꯄꯤꯁꯜꯂꯛꯀꯅꯨ, ꯈꯪꯉꯕ? ꯅꯣꯏꯒꯤ ꯀꯃꯦꯟ ꯑꯗꯣ ꯑꯩꯅꯅꯦ ꯄꯥꯕꯤꯒꯗꯧꯕ ꯌꯦꯡꯕꯤꯒꯗꯧꯕ ꯅꯠꯇꯦ꯫ I don't care. ꯁꯝꯖꯤ? ꯅꯣꯏꯒꯤ ꯀꯃꯦꯟꯒ ꯑꯩ ꯍꯟꯅ ꯌꯦꯡꯕꯖꯥꯠ ꯅꯠꯇꯦ, ꯄꯥꯕꯖꯥꯠ ꯅꯠꯇꯦ꯫ ꯗꯔꯀꯥꯔ ꯍꯥꯏꯗꯤ ꯑꯉꯥꯎ ꯑꯐꯩꯁꯤꯡꯁꯦ ꯃꯥꯅ ꯀꯩꯗꯧꯗꯣꯏꯅꯣ? ꯑꯉꯥꯎ ꯑꯐꯩꯁꯤꯡꯒꯤ ꯀꯃꯦꯟ ꯄꯥꯔꯒꯅꯦ, ꯁꯦ, ꯁꯤ ꯅꯥꯅꯕꯅꯦ, ꯑꯩꯈꯣꯏꯗꯤ ꯑꯗꯨ ꯌꯦꯡꯕꯤꯕꯖꯥꯠ ꯅꯠꯇꯦ, ꯁꯪꯗꯦꯕ꯫ ꯑꯩꯅ ꯍꯥꯏꯅꯤꯡꯕꯗꯤ ꯑꯃꯨꯛꯀꯁꯨ ꯍꯟꯅ ꯑꯩꯅ ꯍꯥꯏꯔꯤ, ꯖꯣꯃꯤ ꯀꯨꯀꯤꯕꯨ ꯂꯦꯝꯅ ꯊꯥꯒꯅꯨ꯫ ꯑꯩꯁꯦ ꯅꯣꯏꯗ ꯏꯟꯖꯟꯕꯒꯤ ꯃꯤꯊꯤꯡꯒꯥꯏ ꯇꯧꯕꯒꯤ ꯋꯥ ꯅꯠꯇꯦꯀꯣ꯫ ꯀꯩꯁꯨ ꯂꯩꯇꯕ ꯅꯣꯏ ꯃꯁꯦꯟ ꯄꯨꯂꯞ ꯄꯨꯜꯂꯒ ꯃꯩꯇꯩꯗ ꯂꯥꯟꯗꯥꯔꯤꯕ ꯅꯠꯇ꯭ꯔꯥ ꯍꯥꯟꯅ? ꯅꯣꯏ ꯃꯁꯦꯟ ꯄꯨꯂꯞ ꯄꯨꯜꯂꯒ ꯑꯩꯈꯣꯏ ꯑꯃꯠꯇꯅꯤ, ꯀꯨꯀꯤ ꯖꯣꯃꯤ ꯑꯃꯠꯇꯅꯤ ꯁꯦ ꯇꯧꯔ ꯃꯨꯛꯈꯥꯏꯅ ꯅꯣꯏ ꯃꯁꯦꯟ ꯄꯨꯟꯁꯤꯟꯅꯔꯒ ꯃꯩꯇꯩꯗ ꯂꯥꯜꯂꯨꯔꯤꯕ ꯅꯠꯇ꯭ꯔꯣ? ꯍꯥ? ꯑꯗꯨ ꯂꯥꯜꯂꯨꯔꯒ ꯍꯧꯖꯤꯛꯅ ꯀꯩ ꯁꯥꯔꯦ? ꯍꯥ? ꯍꯧꯖꯤꯛꯅ ꯀꯨꯀꯤꯅ ꯅꯣꯏꯕꯨ ꯏꯁꯇꯦꯃꯥꯜ, ꯀꯨꯀꯤꯅ ꯅꯣꯏꯁꯦ ꯌꯨꯁ ꯇꯧꯔꯤꯅꯦ꯫ ꯀꯨꯀꯤꯅ ꯖꯣꯃꯤꯁꯦ ꯌꯨꯁ ꯇꯧꯔꯤꯅꯦ꯫ ꯑꯗꯨꯅ ꯖꯣꯃꯤ ꯀꯨꯀꯤꯕꯨ ꯂꯦꯝꯅ ꯊꯥꯒꯅꯨ꯫ ꯀꯩꯁꯨ ꯂꯩꯇꯕ ꯑꯉꯥꯡꯗꯨꯗ ꯃꯣꯏꯅ ꯔꯦꯞ ꯇꯧꯔ ꯍꯥꯠꯇꯣꯛꯄ ꯍꯥꯏꯁꯦ ꯊꯃꯣꯏ ꯁꯣꯛꯅ, ꯅꯨꯄꯤ ꯑꯃ ꯑꯣꯏꯅ ꯑꯩꯁꯨ ꯊꯃꯣꯏ ꯁꯣꯛꯅ ꯅꯨꯡꯉꯥꯏꯖꯗꯦ꯫ ꯑꯗꯒꯤ ꯍꯦꯟꯇꯣꯛꯇꯅ ꯑꯃꯨꯛꯁꯨ ꯌꯦꯡꯉꯨ, ꯃꯨꯟꯅ ꯈꯟꯗꯣꯛ, ꯅꯣꯏ ꯃꯨꯟꯅ ꯈꯜꯂꯣ, ꯖꯣꯃꯤ ꯅꯣꯏ ꯃꯨꯟꯅ ꯈꯜꯂꯣ꯫ ꯍꯥꯏꯕꯗꯤ ꯀꯔꯤꯅꯣ ꯃꯣꯏꯅ ꯄꯥꯝꯃꯤꯁꯦ? ꯀꯩꯁꯨ ꯂꯩꯇꯕ ꯑꯉꯥꯡꯗꯨꯕꯨ ꯑꯩꯕꯨ ꯃꯨꯟꯅ ꯈꯟꯊꯔꯨꯕꯗꯅꯦ, ꯊꯃꯣꯏ ꯁꯣꯛꯅ ꯅꯨꯡꯉꯥꯏꯇꯦ ꯍꯥꯏꯕ꯫ ꯁꯤꯁꯨ ꯅꯣꯏꯗꯤ ꯊꯥꯖꯔꯣꯏꯕ꯫ ꯉꯁꯥꯏ ꯑꯩꯈꯣꯏꯗꯤ ꯅꯣꯏꯒꯤ ꯌꯦꯛꯅꯕ ꯑꯣꯏ ꯂꯩꯔꯤꯕꯅꯤꯅ, ꯃꯩꯇꯩꯁꯤ ꯅꯣꯏꯒꯤ ꯌꯦꯛꯅꯕ ꯑꯣꯏ ꯂꯩꯕꯅꯤꯅ, ꯍꯥꯏꯒꯦ ꯍꯥꯏꯅꯤ, ꯑꯗꯨ ꯇꯧꯅꯨ, ꯑꯗꯥ ꯇꯧꯅꯤ, ꯅꯣꯏ ꯅꯊꯧ ꯀꯩ, ꯅꯣꯏ ꯅꯊꯧ ꯀꯩ ꯂꯩꯒ ꯍꯥꯏꯔꯛꯀꯅꯦꯕ꯫ ꯍꯥ? ꯅꯣꯏ ꯅꯊꯧ ꯀꯩ ꯂꯩꯒꯦꯅ ꯍꯥꯏꯔꯛꯇꯣꯏ ꯇꯥꯔꯗꯤ, ꯅꯣꯏꯒꯤ ꯍꯥꯠꯂꯤꯕ ꯈꯣꯠꯂꯤꯕ ꯔꯤꯄꯣꯔꯠꯇꯨ ꯎꯍꯜꯂꯅꯨꯅꯦ, ꯚꯤꯗꯤꯑꯣꯗ ꯚꯥꯏꯔꯦꯜ ꯆꯠꯍꯜꯂꯛꯀꯅꯨꯅꯦ, ꯊꯥꯒꯠꯂꯛꯀꯅꯨꯅꯦ, ꯎꯔꯕꯅꯤꯅ ꯅꯨꯡꯉꯥꯏꯇ ꯐꯥꯎꯅ ꯍꯥꯏꯕꯤꯕꯅꯤꯅꯦ, ꯈꯪꯉꯕ? ꯚꯤꯗꯤꯑꯣ ꯊꯥꯒꯠꯂꯛꯀꯅꯨ, ꯎꯠꯂꯛꯀꯅꯨ, ꯌꯦꯡꯍꯜꯂꯛꯀꯅꯨ, ꯗꯔꯀꯥꯔ ꯇꯥꯗꯦ꯫ ꯑꯗꯨꯃꯥꯏꯅ ꯍꯥꯏ ꯇꯥꯔꯒꯗꯤ ꯀꯃꯦꯟ ꯄꯤꯔꯛꯀꯅꯨ, ꯑꯩꯉꯣꯟꯗ ꯕꯦꯗ ꯀꯃꯦꯟ ꯄꯤꯔꯛꯀꯅꯨ, ꯈꯪꯉꯦꯅ? ꯀꯨꯀꯤ ꯅꯥꯕ ꯅꯥꯕꯤꯖꯥ, ꯕꯦꯗ ꯀꯃꯦꯟ ꯄꯤꯔꯛꯀꯅꯨ꯫ ꯑꯗꯨꯒ ꯖꯣꯃꯤ, ꯒ꯭ꯌꯥꯟ ꯇꯥꯎ꯫ ꯖꯣꯃꯤ, ꯅꯣꯏ ꯒ꯭ꯌꯥꯟ ꯇꯥꯎ꯫ ꯅꯣꯏꯒꯤ ꯅꯆꯥ ꯅꯨꯄꯤ ꯃꯆꯥ ꯑꯃ ꯍꯥꯠꯈꯤꯕ ꯍꯥꯏꯕꯁꯦ ꯅꯣꯏꯕꯨ ꯎꯁꯤꯠꯇꯦ ꯍꯥꯏꯕꯅꯦ ꯀꯨꯀꯤꯅ, ꯈꯪꯉꯕ꯭ꯔꯥ? ꯁꯦꯡꯅ ꯍꯥꯏꯕꯤꯒꯦ, ꯐꯣꯡꯅ ꯍꯥꯏꯕꯤꯒꯦ꯫ ꯑꯗꯨꯒ ꯔꯦꯞꯇꯣ ꯀꯨꯀꯤꯅ ꯇꯧꯕꯅꯦ, ꯀꯨꯀꯤꯅ꯫ ꯀꯨꯀꯤꯅ ꯁꯣꯏꯗ ꯇꯧꯕ ꯑꯣꯏꯗꯣꯏꯅꯦ꯫ ꯃꯣꯏ ꯕꯗꯂꯥ ꯂꯣꯏꯅ ꯀꯨꯀꯤꯅ ꯁꯣꯏ ꯇꯧꯕ ꯑꯣꯏꯗꯣꯏꯅꯦ꯫ ꯅꯣꯏ ꯃꯁꯦꯟ ꯐꯨꯒꯥꯏꯅꯔꯒ ꯑꯉꯥꯡꯗꯨꯒꯤ ꯃꯔꯥꯟ ꯀꯔꯤꯅꯣ? ꯄꯤꯛꯈ꯭ꯔꯕ ꯆꯍꯤ 9 ꯈꯛꯇ ꯉꯥꯏꯔꯤꯕ ꯑꯉꯥꯡ ꯅꯨꯄꯤ ꯃꯆꯥꯗꯨꯒꯤ ꯃꯔꯥꯟ ꯀꯔꯤꯅꯣ? ꯍꯥꯏꯔꯣ, ꯑꯉꯥꯡ ꯅꯨꯄꯤ ꯃꯆꯥꯗꯨꯒꯤ ꯃꯔꯥꯟ ꯀꯔꯤꯅꯣ? ꯁꯪꯁꯥꯔꯁꯤ ꯀꯩꯅꯣ ꯈꯪꯖꯗ꯭ꯔꯤꯕ ꯑꯉꯥꯡꯗꯨꯒꯤ ꯃꯔꯥꯟ ꯀꯔꯤꯅꯣ? ꯁꯥꯟꯅꯗꯨꯅ ꯆꯦꯡ ꯆꯣꯟꯗꯨꯅ ꯃꯁꯨꯡ ꯃꯃꯥꯟꯅꯕꯤ ꯃꯌꯥꯝꯒ ꯁꯥꯟꯅ ꯂꯩꯖꯒꯗꯕ ꯑꯉꯥꯡꯗꯨꯒꯤ ꯃꯔꯥꯟ ꯀꯔꯤꯅꯣ? ꯀꯔꯤꯅꯣ ꯍꯣ? ꯀꯨꯀꯤ ꯅꯣꯏꯁꯤꯕꯨ ꯁꯥꯔꯥꯅꯦꯍꯦ꯫ ꯑꯗꯨꯅ ꯖꯣꯃꯤ, ꯀꯨꯀꯤꯕꯨ ꯂꯦꯝꯅ ꯊꯥꯒꯅꯨ꯫ ꯖꯣꯃꯤ, ꯀꯨꯀꯤ ꯂꯦꯝꯅ ꯊꯥꯒꯅꯨ꯫ ꯃꯩꯇꯩ ꯑꯃ ꯑꯣꯏꯅ ꯑꯩꯅ ꯖꯣꯃꯤ ꯅꯪꯉꯣꯟꯗ ꯍꯥꯏꯔꯤ, ꯖꯣꯃꯤ, ꯀꯨꯀꯤꯕꯨ ꯂꯦꯝꯅ ꯊꯥꯒꯅꯨ꯫ ꯌꯥꯝꯅ ꯎꯁꯤꯠꯇꯕꯅꯦ ꯃꯣꯏ ꯇꯧꯔꯤꯁꯦ, ꯌꯥꯝ ꯎꯁꯤꯠꯇꯕꯅꯦ ꯃꯣꯏ ꯇꯧꯔꯤꯁꯦ꯫ ꯊꯃꯣꯏ ꯁꯦꯡꯅ ꯅꯨꯡꯉꯥꯏꯇꯦ꯫ ꯃꯇꯥꯡꯁꯤꯗ ꯑꯩ ꯂꯣꯏꯁꯤꯟꯖꯔꯒꯦ꯫ ꯑꯗꯨꯒ ꯕꯦꯛ ꯀꯃꯦꯟ ꯑꯝꯇ ꯄꯤꯔꯛꯄ ꯌꯥꯔꯣꯏ ꯀꯨꯀꯤꯁꯤꯡ꯫ ꯅꯣꯏꯅ ꯄꯤꯔꯛꯄ ꯕꯦꯛ ꯀꯃꯦꯟ ꯑꯩꯅ ꯌꯦꯡꯕꯤꯕꯖꯥꯠ ꯅꯠꯇꯦ, ꯄꯥꯕꯤꯕꯖꯥꯠ ꯅꯠꯇꯦ꯫ ꯍꯥꯏꯗꯤ ꯑꯩ ꯁꯪꯗꯦꯕ, ꯗꯔꯀꯥꯔ ꯇꯥꯗꯦꯕ꯫ ꯈꯪꯉꯦꯅ? ꯑꯗꯨꯅ ꯑꯩꯈꯣꯏꯅ ꯀꯩꯁꯨ ꯈꯟꯕꯤꯕꯖꯥꯠ ꯅꯠꯇꯦ꯫ ꯈꯪꯉꯦꯗꯅ? हिम्मत है तो मेरा सामने आ जाओ। जो जो लड़ना चाह रहे ना कुकी लोग, हिम्मत है तो मेरा सामने आओ। मैं रहता हूँ झारखंड में, समझी? मैं रियल मणिपुरी मैतेई, मैतेई हूँ मैं, समझी? बाय।